ꯃꯤꯌꯥꯝꯒꯤ ꯃꯇꯦꯡ ꯌꯥꯎꯗꯅ ꯃꯣꯏꯔꯥꯡ ACSC ꯑꯋꯥꯠꯄ ꯂꯩꯇꯕ AC ꯑꯃ ꯑꯣꯏꯍꯟꯕ ꯉꯝꯂꯣꯏ꯫ ACSC ꯆꯥꯎꯈꯠꯅꯕ ꯍꯣꯠꯅꯕꯗ ꯑꯉꯝꯕ ꯊꯥꯛꯇ ꯍꯣꯠꯅꯒꯅꯤ ꯍꯥꯏꯅ ꯃꯣꯏꯔꯥꯡ ACꯒꯤ MLA ꯊꯣꯡꯉꯥꯝ ꯁꯥꯟꯇꯤꯅ ꯐꯣꯡꯗꯣꯔꯛꯂꯦ꯫ ACSCꯒꯤ ꯃꯅꯨꯡ ꯆꯟꯅ ꯂꯩꯕ ꯃꯣꯏꯔꯥꯡ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 10 ꯃꯣꯏꯔꯥꯡ ꯈꯣꯏꯔꯨ ꯂꯩꯀꯥꯏꯗ ꯏꯁꯤꯡꯒꯤ ꯑꯋꯥꯕ ꯃꯥꯌꯣꯛꯅꯔꯤꯕ ꯃꯤꯌꯥꯝꯒꯤ ꯑꯋꯥꯕ ꯀꯣꯛꯅꯕ ꯐꯤꯠ 150 ꯁꯥꯡꯕ ꯐꯤꯠ 50 ꯄꯥꯛꯄ ꯑꯅꯧꯕ ꯄꯨꯈ꯭ꯔꯤ ꯑꯃ ꯇꯧꯅꯕ ꯂꯥꯏꯊꯣꯛ ꯊꯧꯔꯝꯒ ꯂꯣꯏꯅꯅ ꯂꯩꯔꯣꯜ ꯀꯪꯕꯒꯤ ꯊꯧꯔꯝꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯈꯣꯏꯔꯨ ꯂꯩꯀꯥꯏ ꯗꯤꯕꯦꯂꯞꯃꯦꯟꯠ ꯀꯝꯃꯤꯇꯤꯅ MLAꯒꯤ ꯃꯇꯦꯡꯒ ꯂꯣꯏꯅꯅ ꯅꯧꯅ ꯇꯧꯒꯗꯧꯕ ꯄꯨꯈ꯭ꯔꯤ ꯑꯁꯤꯒꯤ ꯂꯩꯔꯣꯜ ꯀꯪꯕꯒꯤ ꯊꯧꯔꯝ ꯑꯗꯨꯗ ꯂꯩꯀꯥꯏ ꯃꯤꯌꯥꯝꯅ ꯁꯔꯨꯛ ꯌꯥꯈꯤ꯫ ꯂꯩꯀꯥꯏꯒꯤ ꯑꯍꯜ ꯂꯃꯟꯅ ꯂꯩꯔꯣꯜ ꯀꯪꯗꯨꯅ ꯄꯨꯈ꯭ꯔꯤ ꯑꯁꯤ ꯇꯧꯅꯕꯒꯤ ꯂꯥꯏꯗ ꯊꯧꯅꯤꯕꯒꯤ ꯊꯧꯔꯝꯁꯨ ꯄꯥꯡꯊꯣꯛꯈꯤ꯫ MLA ꯊꯣꯡꯉꯥꯝ ꯁꯥꯟꯇꯤꯅ ꯃꯈꯥ ꯇꯥꯅ ꯍꯥꯏ ꯃꯇꯝ ꯑꯃꯗ ꯂꯩꯀꯥꯏ ꯑꯃ ꯄꯨꯈ꯭ꯔꯤ ꯑꯃ ꯌꯨꯝ ꯑꯃ ꯄꯨꯈ꯭ꯔꯤ ꯑꯃ ꯍꯥꯏꯅꯔꯝꯕ ꯑꯗꯨ ꯍꯧꯖꯤꯛꯀꯤ ꯃꯇꯝꯗ ꯑꯁꯤꯗꯗꯤ ꯂꯩꯀꯥꯏ ꯑꯃꯗ ꯂꯥꯏꯔꯗꯅ ꯈꯨꯜ ꯑꯃꯒꯤ ꯄꯨꯈ꯭ꯔꯤ ꯑꯃ ꯂꯩꯕ ꯍꯥꯏꯕꯁꯤ ꯑꯇꯥꯡꯕ ꯑꯣꯏꯔꯦ꯫ ꯋꯥꯔꯗ ꯑꯁꯤꯗ ꯄꯤꯔꯝꯕ ꯇꯣꯇꯤꯒꯤ ꯏꯁꯤꯡ ꯑꯁꯤ ꯊꯥꯡꯖꯤꯡ ꯆꯤꯡꯗꯒꯤ ꯄꯨꯔꯛꯄ ꯏꯁꯤꯡꯅ ꯄꯤꯔꯝꯕꯅꯤ꯫ ꯂꯣꯏꯅꯅ ꯌꯨꯝꯊꯣꯡ ꯌꯥꯝꯂꯛꯄꯅ ꯌꯨꯝꯊꯣꯡ ꯈꯨꯗꯤꯡ ꯑꯐꯕ ꯏꯁꯤꯡ ꯄꯤꯅꯕꯒꯤ ꯄꯥꯟꯗꯝꯒ ꯂꯣꯏꯅꯅ ꯄꯤꯔꯝꯂꯤꯕ ꯋꯥꯇꯔ ꯁꯄ꯭ꯂꯥꯏ ꯁ꯭ꯀꯤꯝ ꯑꯁꯤ ꯆꯥꯎꯊꯣꯛꯅꯕ ꯍꯥꯏꯗꯨꯅ ꯊꯕꯛ ꯍꯧꯔꯝꯂꯕꯅꯤ ꯑꯗꯨꯕꯨ ꯃꯦ 3ꯗꯒꯤ ꯍꯧꯔꯛꯈꯤꯕ ꯏꯔꯥꯡ ꯑꯁꯤꯅ ꯃꯔꯝ ꯑꯣꯏꯔꯒ ꯍꯧꯖꯤꯛ ꯊꯕꯛ ꯃꯈꯥ ꯆꯠꯊꯕ ꯌꯥꯗꯅ ꯂꯩꯕꯅ ꯋꯥꯔꯗ ꯑꯁꯤꯗ ꯅꯠꯇꯅ ꯃꯣꯏꯔꯥꯡ ACꯒꯤ ꯂꯩꯔꯤꯕ ꯑꯇꯩ ꯋꯥꯔꯗꯁꯤꯡꯒꯤ ꯑꯣꯏꯅꯁꯨ ꯋꯥꯇꯔ ꯁꯄ꯭ꯂꯥꯏ ꯁ꯭ꯀꯤꯝ ꯑꯁꯤꯒꯤ ꯃꯈꯥꯗ ꯄꯤꯔꯝꯕ ꯁꯤꯡ ꯍꯧꯖꯤꯛ ꯏꯁꯤꯡꯒꯤ ꯑꯋꯥꯕ ꯃꯥꯌꯣꯛꯅꯔꯛꯄ ꯑꯁꯤꯗꯒꯤ ꯋꯥꯔꯗ ꯑꯁꯤꯒꯤ ꯑꯣꯏꯅ ꯈꯔ ꯃꯈꯩ ꯀꯣꯛꯅꯕ ꯄꯥꯟꯗꯝꯒ ꯂꯣꯏꯅꯅ ꯋꯥꯔꯗ ꯑꯁꯤꯒꯤ ꯃꯤꯌꯥꯝꯒ ꯇꯥꯟꯅꯗꯨꯅ ꯄꯨꯈ꯭ꯔꯤ ꯑꯁꯤ ꯇꯧꯒꯗꯕꯅꯤ ꯍꯥꯏꯈꯤ꯫ ꯍꯧꯖꯤꯛ ꯂꯩꯔꯤꯕ ꯏꯁꯤꯡꯒꯤ ꯄ꯭ꯔꯣꯕ꯭ꯂꯦꯝꯁꯤꯗ ꯈꯣꯏꯔꯨ ꯂꯩꯀꯥꯏꯗ ꯂꯩꯀꯥꯏꯒꯤ ꯑꯣꯏꯕ ꯄꯨꯈ꯭ꯔꯤ ꯑꯃꯠꯇ ꯂꯩꯇꯕꯅꯤꯅ ꯀꯔꯤꯒꯨꯝꯕ ꯑꯩꯈꯣꯏꯅꯁꯨ ꯋꯥꯇꯔ ꯁꯄ꯭ꯂꯥꯏꯒꯤ ꯂꯩꯔꯤꯕ ꯁ꯭ꯀꯤꯝ ꯃꯌꯥꯝ ꯆꯂꯥꯏꯔꯛꯏꯕꯁꯤ ꯍꯧꯖꯤꯛ ꯄꯥꯏꯈꯠꯂꯛꯏꯕꯁꯤ ꯌꯧꯗ꯭ꯔꯤꯉꯩ ꯃꯔꯛꯁꯤꯗ ꯂꯩꯀꯥꯏꯁꯤꯗ ꯑꯗꯨꯛꯀꯤ ꯃꯇꯤꯛ ꯑꯋꯥꯕ ꯄ꯭ꯔꯣꯕ꯭ꯂꯦꯝ ꯑꯣꯏꯕ ꯑꯗꯨꯅ ꯃꯔꯝ ꯑꯣꯏꯔꯀꯥꯟꯗ ꯑꯩꯈꯣꯏꯅ ꯂꯩꯀꯥꯏꯁꯤꯒꯤ ꯑꯣꯏꯅ ꯄꯨꯈ꯭ꯔꯤ ꯑꯃ ꯗꯔꯀꯥꯔ ꯑꯣꯏ ꯄꯨꯈ꯭ꯔꯤ ꯑꯃ ꯗꯔꯀꯥꯔ ꯂꯩꯔꯛꯄꯗꯣ ꯑꯗꯨꯒꯤꯗꯃꯛꯇꯅꯤ ꯉꯁꯤ ꯑꯩꯈꯣꯏꯅ ꯂꯩꯀꯥꯏꯒꯤ ꯐꯖꯅ ꯇꯥꯟꯅꯔꯕ ꯃꯇꯨꯡꯗ ꯑꯩꯈꯣꯏ ꯂꯩꯀꯥꯏꯁꯤꯒꯤ ꯂꯝꯕꯤ ꯑꯃꯁꯨ ꯂꯩ ꯑꯗꯨꯅ ꯑꯩꯈꯣꯏ ꯃꯣꯏꯔꯥꯡ ꯃꯜꯇꯤꯄꯔꯄꯣꯁꯀꯤ ꯂꯩꯔꯤꯕ ꯃꯐꯝꯁꯦ ꯐꯖꯅ ꯑꯩꯈꯣꯏꯅ ꯈꯪꯗꯣꯛꯑꯕ ꯃꯇꯨꯡꯗ ꯑꯗꯨ ꯂꯩꯔꯤꯕ ꯁꯤꯒꯤ ꯄꯨꯈ꯭ꯔꯤꯁꯦ ꯑꯗꯨ ꯂꯩꯀꯥꯏꯒꯤ ꯁꯤꯖꯤꯟꯅꯕ ꯌꯥ ꯄꯔꯄꯁ ꯑꯅꯤ ꯑꯩꯅ ꯃꯗꯨꯒꯤꯗꯃꯛꯇꯅꯤ ꯁꯤꯗ ꯄꯨꯈ꯭ꯔꯤ ꯇꯧꯖꯒꯗꯣꯏꯁꯦ ꯁꯤꯗ ꯂꯩꯀꯥꯏꯗ ꯑꯉꯝꯕ ꯃꯇꯦꯡ ꯄꯥꯡꯒꯅꯤ ꯑꯩꯒꯤ ꯁꯥꯏꯠꯇꯒꯤꯁꯨ ꯑꯉꯝꯕ ꯃꯇꯦꯡ ꯄꯥꯡ ꯑꯗꯨꯒ ꯄꯨꯈ꯭ꯔꯤꯁꯨ ꯐꯖꯅ ꯇꯧꯒꯅꯤ ꯑꯗꯨꯒ ꯈꯣꯏꯔꯨꯒꯤ ꯂꯝꯕꯤ ꯍꯥꯟꯅ ꯃꯁꯥꯒꯤ ꯂꯩꯖꯔꯝꯕ ꯂꯝꯕꯤ ꯍꯧꯖꯤꯛ ꯁꯦꯇꯜꯃꯦꯟꯅ ꯇꯥꯛꯄꯤꯔꯕ ꯂꯝꯕꯤꯁꯦ ꯁꯤꯁꯨ ꯊꯣꯜꯂꯒ ꯈꯣꯏꯔꯨ ꯅꯥꯀꯜ ꯑꯅꯤꯃꯛꯁꯦ ꯈꯥ ꯋꯥꯡꯁꯦ ꯁꯤꯁꯨ ꯂꯝꯕꯤ ꯐꯥꯎꯅꯍꯜꯂꯀꯥꯟꯗ ꯈ꯭ꯋꯥꯏꯗꯒꯤ ꯐꯖꯕ ꯋꯥꯔꯗ ꯅꯝꯕꯔ 10ꯒꯤ ꯂꯩꯀꯥꯏꯁꯤ ꯑꯐꯕ ꯂꯩꯀꯥꯏ ꯑꯃ ꯑꯗꯩ ꯏꯁꯤꯡꯒꯤ ꯄ꯭ꯔꯣꯕ꯭ꯂꯦꯝ ꯂꯩꯇꯕ ꯂꯩꯀꯥꯏ ꯑꯃ ꯑꯣꯏꯍꯟꯅꯅꯕ ꯍꯣꯠꯅꯩ ꯑꯗꯨꯒꯤꯗꯃꯛꯇ ꯇꯥꯟꯖꯥꯁꯤ ꯂꯧꯖꯕꯅꯤ꯫